Tamlaba khungang amagi nuzani thotna ningthibi nuza adu yengbagi penbabu naidedo takhelai leinamna nungsibabu nujama tawdagi helapkadra adu ningthibi ningolni mahaki koloisu takhelai inkhalakpada ngairiba Leishabi macha amakhakni mahak masak mataw yamna phajai hek yengbada ingna lemna nungsiba saktani nongma takhelai do lambida thorai ine tonthoi potphamda singju charambi lekai mataroi singna takhelai bu ubada asumna haine tapna murum sonai asi muglai singju do khita machi de khita thado melaina singju do thadoi nakhuda na singdu thamno ko noi tawriba mataw do ubada mahaki thamoi da kayadi ningam jadraba adubu mahakari sukhangdaba saduna changlaklaga ine ton singju khita lauge ine ton thoinu na hangi hoi kayagi lausige singju leiba loiraga mahak tumin lai Leishabi sing aduna magi maramda wari sanaduna nokhauri takhelai wakhal yamna nungaitana yumlomda halaklami lambigi lamyai adu magtada laikai gi manama amakhak hek thengne mauna hado mana pamlakliba macha pisak adu illiba inefi aduna thok khanjinduna takhelai degi thaiduna chatki takhelai mayumda thuna chensinki mahaki ningol ka aduda chensinduna mahak kapthoi masiboigi iralo aisibo mayamarak asidagi punchi chupa tongana hingladro mahakna asumna kaplingai mabokku sumna changlaktuna isu thoibiya nangbu kaidaurage takhelaina kaptuna abo ayam pende laina isi sarapada nuaiba saruk haibado hapirakpa kahura male Miyama oina mirak tinbasu yadaba ithan khakta aibo hingladro aisu miga manana hingninge bo kapkadune isu nangbo isudagi boina kari heladana abo ayuraga moina lolisi kaigina chadaba thadok khunamba angangsingbu ai udanaba mamana lotba sumai tobase ayami kaise yabo aisibu mayamarakta sukdin ba yaroidabro hai adumna kappa haunade migidama khalunu moina tawjaribado khongyagumba ni haina khando isuna mapan thokpa karigi yaroi adu iris ai thoroebo moigi mawungda aingonda yamna ikaiba phawi takhelai gi nungai jadaba mataw aduda mabokna suwa adu yamna hairudre adubu miyoibani thoktabasu yadaba batang yaure takhelai do nongma lekai gi hanubi amana Thambau phajaba ama pek thektuna chabado takhelai ne hek urami mahakna mabukningda asumna khanjai kayada hawda charino abokse aisu horen babada talhanduna chaba tare hanubi du su takhelai na mabu yenglibadu uraduna haima takhelai kari daure masida takhelai momo noktuna kem dawde da bo ase hairamduna changki mayum hek yobaga mapabungda asumna hai baba Thambau khara tanbirakera ai thambau yam chaningi takhelai gi mapana hai ichana chaninglabadi pabana soidana talakani da hoi baba ai yam chaninge ba hoi baba talakke asomdana kamdauri ngasai thambau chahoba hanubido mayumda hanjilaklaga is kari khwang khunano tawri side imai pima is bema hai noibu tabrani he Mamau pido mapanda thoraklaga ima kari haige ima se khwang se na bana yadre ima bomta sauduna imungda pusula lawni nangbo ima kamai doino khangde ni he hojikta ni he mamau pina tawduna imungda pusinduna potha halle ngai hak leiraga hanubi ado chorol parwa pangangda ngangaklame mamau pi aduna pakhaladuna ima nangbu kaidorage Inama, aibo kadaidagi imanu, aingondabu ima ai, haha. Haima, kaino dawrisiba? Ima, hoi ima na timi. As, masidi, aibo maibi kawuna phagadaba jala. Moi babong. Mawadugi nupa aduna khumlai. Hai, kari dawrage ni he. Noi bom ta laomi. Ima se laiga ungarabra kaino, mai bam ta kawbiru lao ba. Nupado thoraklaga kari tawre haibnu imabu yengo se
Ima, kari tawrage imabo? Talli ko noy. Leishabi aingondabo ima na ngasaidagini ko. Aina haidra, chalo, maibam ta ko biru chu. Hoi, ai kaururage. Machanupana maiba amabu kauba chatlamme. Ngayhak leiraga maibaga punna lakmine. Kadai, imabo amta yenge. Oza maiba, somda lengsinbiu. Maiba aduna hanubi adubu yenglamme. Hais, masidi hingchabi changbanidana. Mamang nupi aduna, ha, hingchabi changliba. Ine, kari chaninge. Hanubi adu saurae. Kadaidagi ine no, masigi maiba ase iti hek thiradana. Soibani. Ibema, nangbu kari chaninge. Mama, thambong ne, bup laubado, pek launa thudiyega chagi. Ine ibem chagi potphamda ne, yam yol hobani. Maibana machanupa aduda hai. Mana hairiba thambok se amukta thi. Nupi, nang amukta thambok kana gitan banu na hanglugero. Moi babong ko hangbiruro. Nupa aduna yarakta nganglaga. Ihe, maiba siga nang siga khakta yum sida kamaina. Maiba su khangladuna mathanda khalle. Nupi ni na khuthi siga aingonda gaisu chingnaribani ne. Angakpani he. Nupi aduna kari haibano tada. Kaishu haide. Thambokdo amukta hanglujo haiba. Phani ai hangjarukige. Nupi adu kana gi thambok taluba leike haiduna hangduna thorae. Ibemchagi mayumda lae. Ho iche ibemcha. Iche. Ho kanano. Aine iche amta thokpirao. Ho thore. Haima. Kari leirage nangbo. Kakhalo. Phamulawo. Ai phamaroi de iche. Ado iche gi potphamda thambo yoli haisibu leitraba. Ise yole. Adubu ngasigi di leitre ni he. Ngasai ne noi ine na ama chakhibani. Aduna loi. Oh, aikhoi ine bokna iche dagi thambo chakhibra. Hoi, chaki. Imado hingchabi changhori. Thambo chagi hai. Is, adudi ne nang chalo. Ine kusumgi machado thambo hek tanbani. Moidam ta hanglujo. Hoi je, ai adudi moidam ta hangukhige. Ase hairamduna mahak thorae. Makhong adu takhelegi mayumlomda thanglai. Sumang aduda leptuna kawe. Ho tada leitro. Takhelaidu thorae aduga hangi. Indomcha kari haige. Pabadi turialda khong chamba kumki. Oh, takhelai. Noi pabadubu ngasi thambogo talakpro. Indomcha amta lawgi tawbani. Sel supini upai leitaduna tawbani. Talui. Aina chaningi na talubani. Lawu indomcha. Ado kari tawbaga yaurage. Phareda noida leirambase. Ho aduburo nakhoina bokto ngasainane ibelegi potphamda thambau chabada. Hingchabi changduna ne yumda hekta halakpagi wani se. Aduna ne thambau chage na haihori. O takhele yamna ikaiba maphawi. Mahakna yamna chaningna yenglubani ngasaidu. Hingchabi changle hairakpaduda ma yamna ikaiba maphawi. Thambau ado ama puthoklaga pi. Indomcha si bijabiruro. Nupido takhelaina piba thambau ado puduna yamna harauna thokhi. Thambau ado manemda pizaraga maiba aduna lai amu khurumi. Hanubi ado wakhalai. Karino ni ichasa noina tawrisiba. Ho ine wakhal dabirabro. Ine se hingchabi changlibani ne. Ha. Aibu hingchabi changliba. Mamang nupi na hangi. Oza maiba. Imada changlibasibu kana oirabazano. Aibu hairadrane. Hayu kaidoge. Noi ya dilawgun ko. Sese. Makhagi ine kusumgi masu Leishabi macha ama leidaine. Aduni ko ibema. Hanubi aduna. Kari. Isu takhelai neba. Hoine. Ngasaido aina thambau charingaida madu yenglambani ni he. Mamang nupi aduna. Khara kok thadoke haide imasu. Hojiki thambau dusu takhelai hoidegi pirakpani. Mana chaningena mamabu talhaluba oiramale. Noi wawa lawgunu ko masana gaidine karisu khangnamgadaba nate. Migi Leishabi machado amu ikai khini ko. Adugidi kaisu hairoida aikhoi. Hoi.
ꯑꯗꯨꯗꯤ ꯑꯩ ꯑꯃꯨꯛ ꯌꯧꯅꯅꯕ ꯇꯧꯔꯒꯦ ꯍꯅꯨꯕꯤꯗꯨꯒꯤ ꯃꯆꯥ ꯑꯗꯨꯅ ꯑꯣꯖꯥ ꯑꯀꯠꯁꯦꯜꯗꯤ ꯁꯣꯝꯗ ꯂꯩꯖꯔꯦ ꯌꯥꯝꯗꯤ ꯌꯥꯝꯗ꯭ꯔꯦꯀꯣ ꯌꯥꯔꯦ ꯌꯥꯔꯦ ꯑꯩꯗꯤ ꯂꯧꯔꯣꯏꯗꯕꯅꯤ ꯅꯪꯅ ꯄꯤꯕꯒꯤ ꯂꯧꯔꯕꯅꯤꯀꯣ ꯊꯣꯛꯈꯤꯒꯦ ꯌꯥꯅꯤ ꯑꯩ ꯊꯤꯟꯗꯣꯛꯆꯒꯦ ꯑꯅꯤꯗꯨ ꯄꯨꯟꯅ ꯊꯣꯛꯃꯤꯟꯅꯈꯤ ꯇꯈꯦꯜꯂꯩ ꯑꯁꯤ ꯍꯤꯡꯆꯥꯕꯤꯒꯤ ꯅꯨꯡꯁꯤꯠ ꯂꯩꯕ ꯂꯩꯁꯥꯕꯤꯅꯤ ꯐꯅ ꯌꯥꯝꯂꯦ ꯃꯥꯒꯤ ꯍꯤꯡꯆꯥꯕꯤ ꯅꯨꯡꯁꯤꯠ ꯑꯁꯤꯅ ꯆꯪꯗꯨꯅ ꯆꯕꯥꯟ ꯊꯥꯗꯣꯛꯂꯤꯕ ꯃꯤ ꯑꯁꯤ ꯂꯩꯀꯥꯏꯁꯤꯗ ꯑꯗꯨꯕꯨ ꯃꯁꯤ ꯃꯍꯥꯛꯅ ꯑꯣꯏꯅꯤꯡꯗꯨꯅ ꯑꯣꯏꯕꯗꯤ ꯅꯠꯇꯦ ꯃꯍꯥꯛꯅ ꯍꯦꯟꯅ ꯏꯀꯥꯏꯖꯕꯅ ꯃꯄꯥꯟ ꯊꯣꯛꯄ ꯉꯝꯖꯗ꯭ꯔꯕꯅꯤ ꯑꯗꯨꯕꯨ ꯃꯥꯒꯤ ꯊꯃꯣꯏꯗ ꯐꯥꯎꯔꯤꯕ ꯑꯗꯨ ꯈꯪꯕꯤꯕ ꯀꯧꯕ ꯂꯩꯇꯦ ꯂꯩꯀꯥꯏꯒꯤ ꯃꯤꯌꯥꯝꯅ ꯃꯍꯥꯛꯄꯨ ꯂꯩꯁꯥꯕꯤ ꯍꯤꯡꯆꯥꯕꯤꯅꯤ ꯍꯥꯏꯗꯨꯅ ꯃꯇꯝ ꯄꯨꯝꯅꯃꯛꯇ ꯇꯣꯉꯥꯟ ꯇꯥꯍꯜꯂꯝꯃꯤ ꯅꯣꯡꯃꯅ ꯑꯁꯨꯝꯅ ꯇꯧꯏ ꯃꯧ ꯑꯅꯧꯕꯤ ꯑꯗꯨꯗꯤ ꯇꯈꯦꯜꯂꯩꯒꯤ ꯃꯔꯝꯗ ꯀꯔꯤꯁꯨ ꯈꯪꯗꯕꯅ ꯇꯈꯦꯜꯂꯩ ꯍꯣꯏꯗ ꯍꯦꯛ ꯂꯥꯛꯂꯝꯃꯤ ꯅꯨꯡꯁꯤꯔꯤꯕꯅꯤ ꯍꯥꯏꯗꯨꯅ ꯃꯇꯩꯒꯤ ꯃꯆꯥ ꯑꯗꯨꯁꯨ ꯅꯥꯍꯣꯡ ꯁꯥꯗꯨꯅ ꯄꯣꯗꯨꯅ ꯄꯨꯔꯛꯂꯤ ꯃꯍꯥꯛꯅ ꯂꯥꯛꯂꯤꯕꯒꯤ ꯃꯔꯝꯅ ꯁꯤꯡꯖꯨ ꯆꯥꯕꯒꯤ ꯌꯦꯟꯗꯦꯝ ꯍꯦꯛꯄ ꯂꯥꯛꯄꯅꯤ ꯃꯤ ꯂꯩꯕ꯭ꯔꯣ ꯍꯣ ꯏꯃꯥꯕꯣ ꯃꯤ ꯂꯩꯕ꯭ꯔꯣ ꯇꯈꯦꯜꯂꯩ ꯊꯣꯔꯛꯏ ꯑꯗꯨꯒ ꯍꯥꯏ ꯏꯅꯝꯃ ꯀꯩ ꯂꯩꯔꯒꯦ ꯇꯈꯦꯜꯂꯩ ꯅꯣꯏꯒꯤ ꯌꯦꯟꯗꯦꯝꯁꯦ ꯃꯀꯥ ꯑꯝꯇ ꯍꯦꯛꯀꯦ ꯌꯥꯏꯌꯦ ꯏꯅꯝꯃ ꯍꯦꯛꯑꯣ ꯍꯩꯃ ꯏꯅꯝꯃ ꯑꯍꯜꯒꯤ ꯑꯉꯥꯡꯂꯣ ꯃꯁꯛꯁꯦ ꯌꯥꯝ ꯅꯨꯡꯁꯤꯌꯦ ꯌꯥꯝ ꯄꯝꯅꯤꯡꯉꯦ ꯍꯌꯦꯡ ꯄꯨꯔꯛꯀꯦ ꯑꯗꯨꯒ ꯄꯝꯃꯨ ꯇꯨꯝꯈꯤꯕꯗ ꯉꯥꯏꯔꯤꯌꯦ ꯌꯦꯟꯗꯦꯝꯁꯦ ꯅꯪ ꯈꯔ ꯑꯝꯇ ꯍꯦꯛꯄꯤꯌꯨꯅꯦ ꯏꯅꯝꯃꯗ ꯍꯣꯏ ꯏꯅꯝꯃ ꯑꯩ ꯍꯦꯛꯂꯛꯀꯦ ꯌꯦꯟꯗꯦꯝ ꯑꯗꯨ ꯄꯨꯔꯒ ꯃꯧ ꯑꯗꯨ ꯍꯔꯥꯎꯅ ꯆꯠꯈꯤ ꯅꯨꯃꯤꯗꯥꯡꯅꯤ ꯉꯁꯥꯏ ꯄꯨꯔꯨꯕ ꯑꯉꯥꯡ ꯑꯗꯨ ꯀꯞꯄꯗ ꯑꯍꯤꯡ ꯇꯨꯝꯕ ꯌꯥꯔꯝꯗꯦ ꯃꯃꯥꯅ ꯊꯦꯝꯕꯗꯁꯨ ꯇꯣꯛꯂꯝꯗꯦ ꯑꯍꯤꯡ ꯑꯣꯏꯔꯕꯁꯨ ꯃꯥꯏꯕ ꯀꯧꯗꯨꯅ ꯌꯦꯡꯍꯜꯂꯤ ꯃꯥꯏꯕꯅ ꯍꯥꯏ ꯑꯉꯥꯡꯁꯦ ꯅꯨꯡꯁꯤꯠꯀꯨꯝꯕ ꯑꯣꯛꯅꯈ꯭ꯔꯦꯅꯦꯍꯦ ꯍꯤꯡꯆꯥꯕꯤ ꯅꯨꯡꯁꯤꯠ ꯂꯩꯕ ꯃꯤꯒ ꯊꯦꯡꯅꯔꯨꯔꯕ꯭ꯔꯥ ꯑꯉꯥꯡ ꯃꯃꯥꯅ ꯑꯩꯗꯤ ꯀꯔꯤꯁꯨ ꯄꯨꯊꯣꯛꯇꯦꯅ ꯏꯅꯥꯎ ꯅꯪꯕꯨ ꯑꯉꯥꯡ ꯑꯁꯦ ꯀꯥꯏꯗ ꯄꯨꯔꯨꯒꯦ ꯂꯥꯞꯅ ꯄꯨꯗꯦ ꯏꯆꯦ ꯇꯈꯦꯜꯂꯩ ꯍꯣꯏꯐꯥꯎꯇꯪꯅꯤ ꯑꯉꯥꯡ ꯃꯃꯥꯗꯨ ꯁ꯭ꯋꯥꯏ ꯂꯥꯎꯏ ꯍꯥ ꯇꯈꯦꯜꯂꯩ ꯍꯣꯏꯗ ꯇꯣꯇꯣ ꯑꯩꯅ ꯍꯥꯏꯗ꯭ꯔꯥ ꯃꯧ ꯑꯅꯧꯕꯤꯗꯨꯅ ꯇꯈꯦꯜꯂꯩꯁꯤꯕꯨ ꯅꯣꯏꯅ ꯍꯥꯏꯅꯔꯤꯕ ꯃꯤ ꯑꯗꯨꯒꯨꯝꯕꯔꯅꯦ ꯅꯪꯕꯨ ꯈꯪꯗꯕ꯭ꯔꯅꯦ ꯑꯩꯗꯤ ꯀꯩꯁꯨ ꯈꯪꯗꯤꯌꯦ ꯃꯁꯤꯗꯤ ꯀꯝꯗꯧꯅꯤ ꯃꯥꯒꯤ ꯑꯄꯥꯝꯕꯗꯣ ꯀꯔꯤꯅꯣ ꯍꯪꯒꯗꯕꯁꯨ ꯑꯉꯥꯡ ꯑꯁꯤꯅ ꯍꯥꯏꯕꯗꯤ ꯍꯩꯔꯔꯣꯏꯗꯣ ꯃꯧ ꯑꯅꯧꯕꯤ ꯑꯗꯨꯅ ꯈꯨꯔꯥ ꯇꯈꯦꯜꯂꯩꯗ ꯍꯪꯕꯗꯤ ꯃꯗꯨ ꯌꯥꯔꯣꯏ ꯃꯥꯗꯤ ꯀꯔꯤꯁꯨ ꯈꯪꯂꯝꯂꯣꯏ ꯃꯌꯥꯝꯗꯨ ꯊꯋꯥꯏ ꯌꯥꯝ ꯋꯥꯅꯔꯦ ꯑꯉꯥꯡ ꯑꯗꯨꯅ ꯃꯔꯣꯜ ꯊꯣꯛꯄꯁꯨ ꯅꯠꯇꯕꯒ ꯀꯔꯝꯅ ꯑꯄꯥꯝꯕ ꯍꯪꯂꯨꯒꯅꯤ ꯀꯞꯄ ꯍꯦꯟꯃꯟꯕꯅ ꯑꯉꯥꯡ ꯑꯗꯨ ꯋꯥꯔꯝꯃꯤ ꯃꯌꯥ ꯑꯗꯨ ꯀꯣꯡꯒꯣꯜ ꯀꯥꯗꯨꯅ ꯁꯣꯔ ꯊꯤꯡꯀꯠꯂꯛꯏ ꯀꯨꯆꯨ ꯑꯗꯨꯁꯨ ꯃꯨꯁꯤꯜꯂꯛꯏ ꯃꯃꯤꯠ ꯑꯗꯨ ꯉꯣꯔꯣꯡ ꯑꯣꯟꯈꯠꯇꯨꯅ ꯂꯩꯈ꯭ꯔꯦ ꯑꯉꯥꯡ ꯃꯃꯥ ꯑꯗꯨ ꯄꯥꯈꯠꯅ ꯕꯨꯡꯉꯣ ꯏꯃꯥꯒꯤ ꯕꯨꯡꯉꯣ ꯈꯨꯔꯥ ꯑꯉꯥꯡꯁꯦ ꯀꯩꯅꯣꯝ ꯇꯧꯔꯦ ꯏꯃꯥ ꯃꯣꯏꯇꯥꯆꯧ ꯑꯉꯥꯡꯁꯦ ꯀꯩꯅꯣꯝ ꯇꯧꯔꯦ ꯃꯧ ꯑꯅꯧꯕꯤ ꯑꯗꯨꯁꯨ ꯄꯥꯈꯠꯅ ꯑꯉꯥꯡꯒꯤ ꯂꯋꯥꯏ ꯑꯗꯨꯕꯨ ꯁꯣꯔ ꯀꯥꯝꯕꯤꯗꯨꯅ ꯏꯆꯥꯊꯣꯏꯕ ꯀꯩꯅꯣ ꯇꯧꯔꯤꯁꯤꯕꯣ ꯂꯛꯅꯕ ꯅꯣꯛꯄ ꯍꯩꯔꯛꯄꯒꯤ ꯌꯥꯝꯅ ꯅꯨꯡꯁꯤꯔꯛꯄ ꯃꯇꯥꯡ ꯑꯗꯨꯗ ꯑꯉꯥꯡ ꯑꯗꯨ ꯂꯥꯏꯕꯛ ꯊꯤꯕꯅ ꯊꯋꯥꯏ ꯃꯥꯡꯂꯝꯃꯤ ꯃꯃꯥꯗꯨꯗꯤ ꯑꯉꯥꯎꯕꯤ ꯑꯣꯏꯔꯤ ꯊꯋꯥꯏ ꯌꯥꯎꯗ꯭ꯔꯕ ꯃꯆꯥꯒꯤ ꯍꯛꯆꯥꯡ ꯀꯣꯟꯗꯨꯅ ꯍꯤꯛꯅ ꯀꯞꯂꯛꯏ ꯃꯃꯥꯗꯣ ꯏꯃꯥꯗꯤ ꯃꯥꯡꯖꯔꯦ ꯊꯋꯥꯏ ꯃꯃꯥꯒꯤ ꯊꯋꯥꯏ ꯀꯩꯅꯣ ꯏꯆꯥꯅ ꯇꯧꯔꯤꯁꯤꯕꯣ ꯃꯃꯥꯗꯤ ꯂꯣꯏꯔꯤ ꯑꯩ ꯍꯤꯡꯅꯤꯡꯗ꯭ꯔꯦ ꯏꯃꯥꯒꯤ ꯊꯋꯥꯏ ꯃꯕꯣꯛꯁꯨ ꯀꯞꯄꯤ ꯑꯕꯣꯛꯀꯤ ꯊꯣꯏꯕ ꯑꯕꯣꯛꯇꯤ ꯃꯥꯡꯖꯔꯦꯅꯦ ꯃꯤꯠ ꯄꯥꯡꯉꯨꯁꯦꯁꯨ ꯏꯕꯣꯛꯇꯤ ꯃꯥꯡꯖꯔꯦ ꯑꯕꯣꯛꯅ ꯀꯧꯔꯤꯕꯁꯦ ꯅꯪꯕꯨ ꯇꯥꯗ꯭ꯔꯕꯔꯣ ꯃꯤꯠ ꯄꯥꯡꯉꯨꯅꯦꯁꯨ ꯅꯪꯕꯣ ꯃꯤꯠ ꯄꯥꯡꯉꯨꯅꯦ ꯏꯃꯨꯡ ꯑꯗꯨꯃ ꯃꯤꯀꯞ ꯃꯤꯔꯥꯎ ꯈꯣꯜꯇꯅ ꯅꯤꯜꯂꯔꯤ ꯅꯣꯡ ꯉꯥꯜꯂꯒꯗꯤ ꯑꯉꯥꯡ ꯑꯗꯨꯅ ꯂꯩꯈꯤꯗꯕꯒꯤ ꯃꯔꯝ ꯑꯗꯨ ꯆꯤꯕꯣꯟ ꯉꯥꯡꯅꯔꯝꯃꯤ ꯋꯥꯔꯤ ꯑꯁꯤ ꯇꯈꯦꯜꯂꯩꯒꯤ ꯅꯥꯀꯣꯡ ꯌꯧꯔꯛꯂꯤ ꯇꯈꯦꯜꯂꯩ ꯏꯀꯥꯏꯕꯅ ꯃꯍꯥꯛ ꯌꯥꯝꯅ ꯀꯞꯆꯩ ꯑꯩꯁꯤꯕꯨ ꯍꯤꯡꯈꯤꯁꯤꯔ ꯀꯩꯅꯣ ꯑꯩꯅ ꯇꯧꯒꯗꯕꯁꯤꯕꯨ ꯑꯩꯗꯤ ꯍꯤꯡꯆꯥꯕꯤꯅꯤ ꯂꯩꯀꯥꯏꯅ ꯍꯥꯏꯅꯕ ꯂꯩꯁꯥꯕꯤ ꯍꯤꯡꯆꯥꯕꯤ ꯍꯥꯏꯕꯗꯣ ꯑꯩ ꯆꯨꯝꯂꯕꯅꯤ ꯑꯩꯅ ꯃꯔꯝ ꯑꯣꯏꯔꯒ ꯀꯩꯁꯨ ꯈꯪꯗꯕ ꯑꯉꯥꯡ ꯑꯗꯨꯒꯤ ꯊꯋꯥꯏꯕꯨ ꯑꯩꯕꯨ ꯍꯤꯡꯈꯤꯁꯤꯔꯣ ꯑꯉꯥꯡ ꯑꯁꯤꯃꯇ ꯅꯠꯇ꯭ꯔꯦ ꯇꯈꯦꯜꯂꯩꯒꯤ ꯍꯥꯛꯇꯛ ꯑꯁꯤꯗ ꯁꯤꯔꯤꯕ ꯅꯣꯡꯃꯗꯤ ꯂꯩꯀꯥꯏ ꯃꯤꯌꯥꯝꯅ ꯇꯈꯦꯜꯂꯩꯒꯤ ꯌꯨꯝꯗ ꯂꯥꯛꯇꯨꯅ ꯍꯥꯏ ꯇꯈꯦꯜꯂꯩ ꯊꯣꯔꯛꯏ ꯃꯌꯥꯝ ꯀꯔꯤ ꯍꯥꯏꯕꯤꯒꯗꯕꯅꯣ ꯅꯨꯄꯤ ꯑꯃꯅ ꯍꯥꯏ ꯇꯈꯦꯜꯂꯩ ꯅꯪ ꯈꯨꯜ ꯑꯁꯤꯗ ꯂꯩꯕ ꯌꯥꯔꯔꯣꯏ ꯑꯉꯥꯡ ꯀꯌꯥꯝ ꯌꯥꯝꯃꯤ ꯅꯪꯒꯤ ꯍꯥꯛꯇꯛ ꯑꯁꯤꯗ ꯁꯤꯔꯤꯕ ꯑꯩꯈꯣꯏꯁꯨ ꯈꯥꯡꯕ ꯉꯝꯗ꯭ꯔꯦ ꯅꯪ ꯆꯠꯈ꯭ꯔꯣꯕ
Takhelai mapi tarai. Inomcha. Sibu aigi iralo. Karigi nangi naral natane. Takhelai yamna kappe. Inomcha hoi, ini hoi. Masibu, aina oiningduna oibra. Aisha wai. Ai ikai bane siningbo phawrabani. Madang aduda mabok kusum su thorei. Takhelai gi mamaga mapaga su thorei. Mabokna. Mayam kari taure. Isu thoibina kablibasina kari taurabage. Mayam aduna wafam pumba hairami. Mabok tu saurei. Masida isugi maralbu karino. Nakhoina hairibadu karino. Ho karino aikhoida mo onsinbirakliba. Onsindrabadi karino. Mibu yumda leba yaroi hairibasibu karigino. Wafam asida Takhelai yamna ikaina kaptuna mabokpu khamjinjai. Abo tose aina lanba ngaktani. Aigi mabokna thimanbana lanbani. Tosi babo. Ai yumse thadokduna chakragi. Ai miyoiba kanasu leitaba mafam amada ai leiruragi. Miyoina poklabanina itanta siba sungamdri. Kusum nungaitana aboki thoibi. Abo ai kaidana malekhragi. Baba, Ima, ai yumse thadoge. Karigi ichana yum thadokani. Mafam ase aikhoigi asengba inkholi. Baba, ai mafam sida leibada ai yami kai. Aigi wari khangdaba mafam amada chattuna. Miyoiba kanasu unadana ai hingninge. Phare. Ichana adu yaurabadi karigi icha mathanda chatkani. Aikhoi punna chatkadabani. Takhelai gi imung adu khul hongba tarami. Atopa khul amada inkhol ama leiduna matam kharadi yamna nungaina chikna leirami. Nongmagi numit amakhakni lekai Leishabi amana laktuna asumna kawi. Yumsibu kana leige mi leibro. Kusum thorei. Kari haibanu isunupi. Abo sum khulsida nangna honglokpa oibaduda masak khangnaba oina lakpani. Lekai sida aigi imanabi amata su leite. Aboki isunupi amalai haibado. Maga aiga ita sanagi haiduna laini. Ha, oh, hai, Takhelai, isu thoibi. Kai haigebo, lawo, namanabi amalakise nangi itani. Leishabi do momon noglaga. Ita, aigi mingna thadoi kawi, aigi imanabi kanasu leite. Ngasidagi ibani ita sanarase. Takhelai na yamna tapna khumi. Hoi, adudi isu ani wari sanoko. Asi hairamduna kusum jangki Takhelai na. Ado ita, ai karigumba amta haige. Nang kanadasu haidopiganu ko. Asi haiduna Takhelai mahak wari pumba lirami mahak kapsu kappe. Thadoina themi. Ita, sibu ita na ahanbaro. Se, nungaite kapkanu. Madugidamak adukwana hingba hongnabro. Atopa kanadasu nang haidopiganu ko. Ai mapana mata thoktana leirasu leiraki. Adumna pukning sonthaganu. Pharise. Ayoina adum lake noida. Numit asidagi hauna thadoi amadi Takhelai yamna luna tinarami. Nongmadi thadoina asumna hai. Ita, ngasidi ibani asarpawdang thoosiba. Ai talida. Kaisu tawriba thoosiko. Koita. Thadoina yamandabadagi makhoi ani thorei. Thingnaba leikaigi mina thadoida hai. Thadoi, kananu madi? Ine aigi itani. Masakna marol ama phajariba thadoi nangi natase. Thadoi di harauje. Sum chatlaga malemga thingnai. Takhelai bu hek uba maktada malemado apam nungsi poklami. Changsinduna thadoi da hangi. Thadoi, mahakna kana. Ta malem, aigi ita haibaduni. Onthokna su phajaida. Nangi itagi mingna kari kauge. Takhelai na tapna khumi. Takhelai kaujayibo. Takhelai haiba. Kaya da janana tholamliba na hakki minglen. Jinglau saktambu yenglabasu. Leirang Takhelai gumna nawe. Yawa khonjal taragasu. Takhelai gi leina gumna nushido. Kaya da jana kraba. Saktambu madi mingleno. Takhelai ikaina mamaya du lukthaduna lei. Malemna thadoi da hai. Ichal thadoi. Nangi ikai thibi ita Takhelai se. Aigi damakta nangna khara yana na ba hainabiro. Ai chaloki ge ko. Asi hairamduna malem chatki. Thadoi na mata da hai. Ita hairamisi taredana.
ꯑꯩꯒꯤ ꯂꯥꯏꯕꯛ ꯊꯤꯕꯅꯤ ꯀꯔꯤꯒꯤ ꯇꯥ ꯃꯥꯂꯦꯝꯁꯦ ꯃꯤ ꯌꯥꯝ ꯐꯕꯅꯤ ꯑꯩꯒꯤ ꯄꯨꯟꯁꯤꯗ ꯁꯤꯒꯨꯝꯕ ꯃꯪꯂꯥꯟ ꯑꯃ ꯃꯪꯗ꯭ꯔꯦꯗ ꯏꯇꯥ ꯅꯪꯁꯦ ꯑꯩ ꯌꯥꯝꯅ ꯁꯥꯎꯅꯤꯡꯉꯦꯀꯣ ꯃꯁꯤꯕꯨ ꯅꯪ ꯈꯛꯇꯔꯥꯕ ꯅꯪꯒꯨꯝꯕ ꯀꯌꯥ ꯑꯃꯁꯨ ꯃꯆꯥ ꯃꯁꯨ ꯄꯣꯛꯇꯨꯅ ꯌꯨꯝ ꯄꯥꯜꯂꯤꯁꯤꯗꯤ ꯑꯗꯨꯕꯨ ꯑꯣꯏꯔꯕꯁꯨ ꯃꯤꯅ ꯈꯪꯈ꯭ꯔꯒ ꯑꯩ ꯌꯥꯝꯅ ꯏꯀꯥꯏꯖꯩ ꯃꯗꯨꯕꯨ ꯑꯃꯨꯛ ꯌꯥ ꯂꯧꯒꯦ ꯍꯥꯏꯕ꯭ꯔꯣ ꯀꯅꯥꯅꯁꯨ ꯈꯪꯕ ꯅꯠꯇꯦ ꯅꯪ ꯌꯥꯗꯕ ꯌꯥꯔꯣꯏꯀꯣ ꯏꯇꯥ ꯑꯁꯨꯝ ꯇꯧꯅ ꯊꯥꯗꯣꯏꯅ ꯇꯛꯃꯟꯕꯗꯒꯤ ꯃꯥꯂꯦꯝꯒ ꯇꯈꯦꯜꯂꯩꯒ ꯅꯨꯡꯁꯤꯅꯍꯜꯂꯝꯃꯤ ꯃꯈꯣꯏ ꯑꯅꯤꯗꯨ ꯌꯥꯝꯅ ꯅꯨꯡꯁꯤꯅꯩ ꯇꯈꯦꯜꯂꯩ ꯍꯧꯖꯤꯛꯇꯤ ꯃꯃꯥꯡꯒꯤ ꯋꯥꯔꯤꯁꯤꯡ ꯑꯗꯨ ꯀꯥꯎꯕ ꯍꯧꯔꯛꯂꯦ ꯃꯍꯥꯛꯀꯤ ꯋꯥꯈꯜ ꯑꯗꯨꯁꯨ ꯌꯥꯝꯅ ꯅꯨꯡꯉꯥꯏꯖꯔꯝꯃꯤ ꯅꯣꯡꯃ ꯇꯈꯦꯜꯂꯩꯒ ꯃꯥꯂꯦꯝꯒ ꯎꯅꯔꯝꯃꯤ ꯃꯥꯂꯦꯝꯅ ꯍꯥꯏ ꯇꯈꯦꯜꯂꯩ ꯑꯩ ꯅꯪꯁꯦ ꯀꯨꯏꯅ ꯂꯩꯍꯟꯅꯤꯡꯗ꯭ꯔꯦ ꯁꯠ ꯍꯦꯛꯇ ꯏꯅꯥꯛꯇ ꯊꯝꯅꯤꯡꯕꯩ ꯋꯥꯅꯤꯗ ꯋꯥꯐꯝ ꯑꯁꯤꯗ ꯇꯈꯦꯜꯂꯩꯅ ꯅꯣꯛꯐꯦꯠ ꯇꯧꯔꯒ ꯏꯁ ꯌꯥꯝ ꯉꯥꯏꯉꯝꯗꯕ ꯇꯧꯅꯨꯀꯣ ꯑꯗꯨꯏ ꯋꯥ ꯅꯠꯇꯦꯗ ꯃꯤꯅ ꯍꯥꯟꯈꯤꯒꯗ꯭ꯔꯅ ꯄꯥꯈꯠꯆꯕꯗꯣ ꯍꯣ ꯄꯥꯈꯠꯄꯤꯅꯨ ꯄꯥꯈꯠꯆꯥꯎꯕ ꯅꯪꯒꯤ ꯑꯗꯨꯝ ꯑꯣꯏꯔꯛꯀꯗꯕꯅꯤ ꯑꯩꯁꯦ ꯋꯥꯍꯩꯗꯨꯅ ꯑꯩꯕꯨ ꯊꯦꯝꯕ ꯑꯣꯏꯔꯝꯂꯕꯗꯤ ꯀꯅꯥꯅ ꯈꯪꯕ ꯏꯁ ꯑꯩꯕꯨ ꯌꯥꯝꯅ ꯊꯥꯖꯗꯕꯩ ꯃꯑꯣꯡꯅꯤꯅꯦ ꯊꯥꯖꯗꯕꯒꯤ ꯋꯥ ꯅꯠꯇꯦ ꯅꯪꯁꯦ ꯏꯅꯥꯛꯇ ꯂꯦꯡꯗꯅ ꯊꯝꯅꯤꯡꯉꯤ ꯍꯣ ꯑꯩꯁꯨ ꯂꯩꯅꯤꯡꯉꯦ ꯅꯅꯥꯛꯇ ꯂꯦꯡꯗꯅ ꯂꯩꯔꯁꯤ ꯌꯥꯝ ꯉꯥꯏꯉꯝꯗꯦꯅ ꯑꯍꯣꯏ ꯑꯗꯣ ꯋꯥꯔꯤꯁꯨ ꯋꯥꯔꯤꯅꯤ ꯑꯩ ꯆꯪꯉꯒꯦ ꯉꯁꯥꯏꯗꯒꯤ ꯑꯩꯅ ꯍꯥꯏꯔꯤꯁꯦ ꯐꯥꯒꯤꯒꯤ ꯃꯑꯣꯡꯗꯒ ꯐꯥꯒꯤ ꯅꯠꯇꯦ ꯈꯪꯉꯦꯕ ꯑꯗꯣ ꯑꯩꯅ ꯍꯥꯏꯔꯤꯁꯤꯁꯨ ꯑꯁꯦꯡꯕꯅꯤꯀꯣ ꯑꯩꯗꯤ ꯆꯪꯈꯤꯕ ꯌꯥꯔꯣꯏ ꯍꯥꯏꯁꯤꯅꯤꯀꯣ ꯑꯁ ꯇꯥꯃꯥꯂꯦꯝ ꯍꯣ ꯀꯔꯤ ꯍꯥꯏꯒꯦ ꯑꯩ ꯆꯪꯉꯒꯦꯃꯤ ꯌꯥꯔꯣꯏ ꯍꯥꯏꯕꯅꯤ ꯇꯈꯦꯜꯂꯩ ꯅꯨꯃꯤꯠ ꯇꯥꯔꯛꯀꯗꯧꯔꯦꯕ ꯇꯥꯃꯥꯂꯦꯝ ꯑꯗꯨꯅꯤ ꯉꯥꯏꯔꯤꯁꯦ ꯑꯩꯅ ꯉꯥꯎꯁꯤꯟꯅꯅꯨꯀꯣ ꯃꯤ ꯃꯇꯝ ꯌꯥꯝ ꯋꯥꯠꯂꯤ ꯃꯇꯝꯗꯣ ꯀꯨꯏꯗ꯭ꯔꯦ ꯅꯨꯃꯤꯠ ꯍꯦꯛ ꯇꯥꯕꯒ ꯌꯧꯔꯕꯅꯤ ꯇꯥꯃꯥꯂꯦꯝ ꯍꯣ ꯀꯔꯤ ꯍꯥꯏꯒꯦ ꯇꯈꯦꯜꯂꯩꯗꯣ ꯀꯞꯈꯠꯂꯛꯑꯦ ꯊꯦꯡꯉꯦ ꯍꯥꯏꯕꯅꯦ ꯑꯩ ꯆꯪꯉꯒꯦꯕ ꯁꯦ ꯈꯨꯠꯁꯦ ꯊꯥꯗꯣꯛꯑꯣꯕ ꯊꯦꯡꯉꯦ ꯌꯨꯝꯗ ꯍꯟꯕꯗ ꯃꯤꯅ ꯂꯥꯟꯅ ꯈꯜꯂꯅꯤ ꯅꯪꯅ ꯅꯠꯇ꯭ꯔꯣ ꯊꯦꯡꯍꯜꯂꯤꯁꯦ ꯍꯣꯏ ꯃꯥꯅꯦ ꯍꯧꯖꯤꯛꯄꯨ ꯀꯃꯥꯏꯅ ꯇꯧꯗꯣꯏꯅꯣ ꯅꯨꯃꯤꯠ ꯇꯥꯔꯦꯕ ꯑꯩ ꯀꯃꯥꯏꯅ ꯇꯧꯗꯣꯏꯅꯣꯕ ꯆꯦꯟꯕ ꯇꯥꯔꯦꯗꯅ ꯁꯤꯗ ꯊꯣꯛꯅꯕ ꯅꯪꯅ ꯁꯤꯟꯕ ꯅꯠꯇ꯭ꯔꯥ ꯅꯨꯡꯁꯤꯃꯟꯕꯒꯤꯅꯤ ꯃꯇꯝ ꯈꯖꯤꯛꯇꯗꯤ ꯉꯥꯏꯈꯣ ꯍꯥꯏꯖꯕꯅꯤ ꯇꯈꯦꯜꯂꯩ ꯀꯞꯀꯅꯨꯁꯦ ꯂꯥꯛꯑꯣ ꯌꯨꯝꯗ ꯆꯠꯂꯁꯤ ꯑꯩꯈꯣꯏ ꯑꯅꯤ ꯉꯁꯤꯗꯒꯤ ꯄꯟꯊꯨꯡ ꯌꯧꯔꯕꯅꯤ ꯇꯥꯃꯥꯂꯦꯝ ꯑꯩ ꯅꯪꯅ ꯇꯧꯔꯤꯁꯦ ꯌꯥꯝ ꯄꯦꯟꯗꯦꯀꯣ ꯑꯁꯤ ꯍꯥꯏꯗꯨꯅ ꯀꯞꯄꯤ ꯑꯁꯨꯝꯅ ꯃꯥꯂꯦꯝꯅ ꯇꯈꯦꯜꯂꯩꯕꯨ ꯆꯦꯜꯂꯝꯃꯤ ꯃꯥꯂꯦꯝꯒꯤ ꯃꯃꯥꯗꯣ ꯃꯃꯧ ꯅꯨꯄꯤ ꯂꯥꯛꯂꯦ ꯍꯥꯏꯗꯨꯅ ꯌꯥꯝꯅ ꯍꯔꯥꯎꯖꯔꯝꯃꯤ ꯃꯆꯥꯅ ꯄꯨꯔꯛꯂꯤꯕ ꯃꯃꯧ ꯑꯗꯨꯕꯨ ꯃꯥꯂꯦꯝꯒꯤ ꯃꯃꯥꯅ ꯃꯆꯤꯟ ꯍꯪꯂꯝꯃꯤ ꯕꯦꯃꯥ ꯅꯪꯕꯨ ꯅꯁꯥꯅ ꯌꯥꯅ ꯂꯥꯛꯄ꯭ꯔꯣ ꯅꯠꯇ꯭ꯔꯒꯅ ꯑꯉꯥꯎꯕꯁꯤꯅ ꯅꯝꯗꯨꯅ ꯆꯤꯡꯂꯛꯂꯤꯕ꯭ꯔꯣ ꯋꯥꯐꯝ ꯑꯁꯤꯗ ꯇꯈꯦꯜꯂꯩꯅ ꯃꯥꯂꯦꯝꯗ ꯐꯜꯂꯞ ꯌꯦꯡꯂꯛꯏ ꯑꯗꯨꯒ ꯍꯥꯏ ꯏꯃꯥ ꯑꯩ ꯏꯁꯥꯅ ꯑꯗꯨꯝ ꯌꯥꯖꯔꯦ ꯍꯥ ꯏꯃꯧꯕꯨ ꯅꯁꯥꯅ ꯌꯥꯏ ꯍꯥꯏꯕ ꯑꯗꯨ ꯑꯣꯏꯕ ꯇꯥꯔꯗꯤ ꯏꯃꯥ ꯂꯩꯔꯤ ꯆꯥꯎꯅ ꯂꯨꯍꯣꯡꯒꯅꯤ ꯏꯃꯥꯅ ꯅꯨꯃꯤꯠ ꯑꯗꯨꯃ ꯇꯈꯦꯜꯂꯩ ꯇꯨꯝꯕ ꯌꯥꯔꯝꯗꯦ ꯃꯊꯪꯒꯤ ꯑꯌꯨꯛꯇ ꯑꯍꯜ ꯈꯔ ꯊꯥꯗꯨꯅ ꯇꯈꯦꯜꯂꯩꯒꯤ ꯌꯨꯝꯗ ꯄꯥꯎ ꯍꯥꯏꯗꯣꯛꯍꯜꯂꯝꯃꯤ ꯅꯨꯃꯤꯗꯥꯡ ꯋꯥꯏꯔꯝꯗꯨꯗ ꯇꯈꯦꯜꯂꯩꯗꯨ ꯃꯌꯨꯝꯗ ꯊꯤꯟꯕꯤꯔꯛꯏ ꯊꯥꯗꯣꯏꯁꯨ ꯍꯥꯟꯅꯅ ꯉꯥꯏꯗꯨꯅ ꯂꯩꯔꯝꯃꯤ ꯅꯨꯄꯥ ꯃꯌꯨꯝꯒꯤ ꯃꯤ ꯆꯠꯈ꯭ꯔꯕ ꯃꯇꯨꯡ ꯊꯥꯗꯣꯏꯅ ꯇꯈꯦꯜꯂꯩꯗ ꯍꯥꯏ ꯃꯤꯒꯤ ꯃꯆꯥꯗꯤ ꯌꯥꯗꯦꯀꯣ ꯑꯍꯥꯟꯕꯗꯗꯤ ꯌꯥꯅꯤꯡꯗꯕꯒ ꯁꯥꯔꯒ ꯁꯠ ꯍꯦꯛꯇ ꯄꯟꯊꯨꯡ ꯌꯧꯈꯤꯕꯒꯤ ꯋꯥꯅꯤ ꯇꯈꯦꯜꯂꯩ ꯍꯥꯏꯐꯝ ꯈꯪꯗ ꯃꯇꯥ ꯊꯥꯗꯣꯏꯗ ꯍꯥꯏ ꯊꯥꯗꯣꯏ ꯑꯩ ꯍꯥꯏꯐꯝ ꯈꯪꯗꯦ ꯀꯃꯥꯏꯅ ꯇꯧꯗꯣꯏꯅꯣ ꯑꯩꯕꯨ ꯂꯨꯍꯣꯡꯒꯗ꯭ꯔꯣ ꯀꯩꯗꯧꯕꯩ ꯍꯣꯡꯉꯣꯏꯗꯣꯏꯅꯣ ꯑꯩꯒꯤ ꯃꯑꯣꯡꯁꯤꯗꯕꯨ ꯑꯩ ꯑꯁ ꯁꯨꯝ ꯈꯟꯖꯤꯜꯂꯦ ꯃꯤꯅ ꯈꯪꯕꯗꯤ ꯅꯠꯇꯦꯗꯅ ꯑꯩ ꯍꯥꯏꯐꯝ ꯈꯪꯗꯦ ꯀꯩꯝ ꯈꯜꯂꯨꯅꯨ ꯁꯤꯗ ꯑꯩꯒꯤ ꯑꯁꯦꯡꯕ ꯈꯪꯂꯒ ꯃꯈꯣꯏ ꯏꯃꯥꯅ ꯑꯩꯕꯨ ꯀꯩꯁꯨ ꯄꯥꯝꯃꯛꯑꯣꯏꯌꯦ ꯏꯅꯦꯗꯣ ꯌꯥꯝ ꯐꯕꯅꯤ ꯑꯩ ꯋꯥꯔꯤ ꯐꯖꯅ ꯁꯥꯒꯦ ꯅꯪꯁꯦ ꯀꯥꯟꯅꯗꯕꯗ ꯋꯥ ꯌꯥꯝꯅ ꯉꯥꯡꯉꯤꯀꯣ ꯑꯁꯨꯝ ꯇꯧꯅ ꯇꯈꯦꯜꯂꯩ ꯑꯃꯗꯤ ꯃꯥꯂꯦꯝ ꯃꯈꯣꯏ ꯑꯅꯤꯒꯤ ꯂꯨꯍꯣꯡꯕꯒꯤ ꯃꯇꯝꯁꯨ ꯂꯦꯞꯂꯝꯃꯤ ꯃꯇꯝꯗꯨ ꯁꯨꯝ ꯍꯧꯖꯤꯟꯈꯤ ꯍꯌꯦꯡꯁꯤꯅ ꯇꯈꯦꯜꯂꯩꯒ ꯃꯥꯂꯦꯝꯒ ꯃꯈꯣꯏ ꯑꯅꯤꯒꯤ ꯂꯨꯍꯣꯡꯕ ꯅꯨꯃꯤꯠꯅꯤ ꯉꯁꯤꯒꯤ ꯅꯨꯃꯤꯗꯥꯡ ꯑꯁꯤꯗ ꯇꯈꯦꯜꯂꯩ ꯑꯗꯨ ꯃꯕꯨꯛꯅꯤꯡ ꯏꯅꯨꯡ ꯅꯨꯡꯁꯤ ꯅꯨꯃꯤꯠ ꯈꯨꯗꯤꯡꯒꯤ ꯇꯨꯝꯕ ꯃꯇꯧꯒꯨꯝꯅ ꯃꯕꯣꯛꯀ ꯃꯍꯥꯛꯀ ꯇꯨꯝꯃꯤ ꯃꯥꯒꯤ ꯅꯥꯀꯟꯗ ꯍꯤꯞꯂꯤꯕ ꯃꯕꯣꯛꯇ ꯌꯦꯡꯗꯨꯅ ꯇꯞꯅ ꯀꯧꯏ ꯑꯕꯣ ꯀꯔꯤ ꯇꯧꯔꯒꯦ ꯏꯁꯨ ꯇꯈꯦꯜꯂꯩ ꯃꯕꯣꯛꯇ ꯀꯣꯟꯁꯤꯜꯂꯛꯏ ꯑꯕꯣ ꯅꯪꯁꯦ ꯌꯥꯝ ꯅꯨꯡꯁꯤ ꯑꯩꯅ ꯍꯦꯛ ꯋꯥꯈꯜ ꯇꯥꯔꯛꯄꯗꯒꯤ ꯑꯩꯗꯤ ꯑꯕꯣꯛꯀ ꯑꯗꯨꯝ ꯇꯨꯝꯃꯤꯀꯣ ꯇꯨꯝꯃꯤ ꯀꯔꯤ ꯇꯧꯔꯒꯦꯅꯦ ꯅꯪꯕꯣ ꯇꯈꯦꯜꯂꯩ ꯀꯞꯄꯛꯏ
ꯑꯗꯣ ꯍꯌꯦꯡꯗꯩꯗꯤ ꯑꯕꯣꯛꯀ ꯇꯨꯝꯕ ꯐꯪꯉꯔꯣꯏ ꯑꯩꯁꯦ ꯍꯌꯦꯡ ꯂꯨꯍꯣꯡꯉꯅꯤꯀꯣ ꯑꯕꯣꯛ ꯑꯩ ꯂꯩꯇ꯭ꯔꯗꯤ ꯑꯕꯣꯛ ꯅꯪꯅ ꯇꯨꯝꯕꯗ ꯏꯍꯥꯡ ꯍꯥꯡꯍꯧꯔꯅꯤꯀꯣ ꯃꯁꯨꯒꯤ ꯋꯥꯐꯝ ꯑꯁꯤꯗ ꯃꯕꯣꯛ ꯑꯣꯏꯔꯤꯕꯤ ꯀꯨꯁꯨꯝ ꯃꯍꯥꯛꯁꯨ ꯃꯕꯨꯛꯅꯤꯡ ꯅꯨꯡꯁꯤꯔꯛꯏ ꯏꯁꯨꯁꯦ ꯑꯕꯣꯛꯅꯗꯤ ꯉꯁꯤꯁꯨ ꯄꯤꯛꯂꯤꯕꯣꯏ ꯍꯥꯏꯅ ꯅꯤꯡꯉꯤ ꯑꯗꯨꯕꯨ ꯏꯁꯨꯗꯤ ꯂꯩꯁꯥꯕꯤ ꯐꯥꯗꯨꯅ ꯂꯩꯔꯝꯂꯦ ꯍꯌꯦꯡꯗꯤ ꯏꯁꯨ ꯅꯪꯁꯦ ꯑꯕꯣꯛꯄꯨ ꯊꯥꯗꯣꯛꯇꯨꯅ ꯃꯤꯒꯤ ꯑꯣꯏꯈ꯭ꯔꯅꯤ ꯈꯜꯂꯨꯕꯗ ꯑꯕꯣꯛꯇꯤ ꯄꯨꯛꯅꯤꯡꯁꯦ ꯈꯨꯠꯊꯣꯛꯅ ꯅꯨꯡꯁꯤꯔꯦꯗ ꯃꯇꯝ ꯄꯨꯝꯅꯃꯛꯇ ꯅꯁꯨ ꯑꯩꯒꯤ ꯃꯤꯆꯪꯗ ꯊꯝ ꯑꯇꯣꯞꯄ ꯀꯅꯥꯒꯤ ꯋꯥ ꯇꯥꯗꯕ ꯑꯕꯣꯛ ꯅꯪ ꯑꯩ ꯂꯩꯇ꯭ꯔꯗꯤ ꯀꯅꯥꯗ ꯏꯁꯨ ꯀꯧꯍꯧꯅꯤ ꯑꯩꯅ ꯅꯣꯛꯂꯒ ꯑꯕꯣꯛꯁꯨ ꯅꯣꯛꯄ ꯑꯩꯅ ꯀꯞꯂꯁꯨ ꯑꯕꯣꯛꯅ ꯀꯞꯄ ꯃꯗꯨ ꯃꯌꯥꯝꯗꯣ ꯑꯃꯠꯇ ꯐꯪꯉꯔꯣꯏꯀꯣ ꯑꯕꯣꯛ ꯑꯕꯣꯛꯀꯤ ꯊꯣꯏꯕꯤ ꯑꯕꯣꯛ ꯑꯩ ꯅꯤꯡꯁꯤꯡꯉꯤ ꯑꯩꯅ ꯑꯉꯥꯡ ꯑꯣꯏꯔꯤꯉꯩ ꯃꯇꯝꯗ ꯑꯩꯅ ꯁꯨꯛꯇꯨꯝ ꯇꯨꯝꯗꯅ ꯑꯕꯣꯛꯀꯤ ꯋꯥꯔꯤ ꯇꯥꯈꯤꯕꯗꯣ ꯃꯇꯝꯗꯣ ꯌꯥꯝ ꯅꯤꯡꯁꯤꯡꯂꯛꯏ ꯉꯁꯤꯗꯤ ꯑꯃꯨꯛ ꯍꯟꯅ ꯍꯜꯂꯛꯂꯔꯣꯏ ꯈꯜꯂꯨꯕꯗ ꯑꯩ ꯌꯥꯝ ꯀꯞꯅꯤꯡꯉꯤ ꯑꯕꯣꯛ ꯇꯈꯦꯜꯂꯩ ꯍꯤꯞꯂꯝꯕꯗꯒꯤ ꯍꯧꯒꯠꯇꯨꯅ ꯐꯝꯂꯒ ꯃꯍꯥꯛ ꯍꯤꯛ ꯍꯤꯛ ꯀꯞꯊꯣꯔꯛꯏ ꯃꯕꯣꯛꯁꯨ ꯍꯧꯒꯠꯇꯨꯅ ꯃꯁꯨꯒꯤ ꯃꯄꯤ ꯇꯩꯊꯣꯛꯄꯤꯗꯨꯅ 이슈, 낭보 깝라누바, 아복 누가이디 하이바니니 낭보. 아복, 아이 분시 쭈빠기, 아복기 나타 레이닝이. 낭가 아돔, 아이 레이닝이 아복. 아도, 아이, 아복가 아돔 레이자기 하이바세, 아이 하이바 ngам디. 미호이바기 분시세 얌 누시고 아복. 마땀 마하키 콩젤수 얌다 야기. 마학나니, 이슈 이벤부 세나한가더리바시수. ꯑꯗꯨꯕꯨ ꯑꯕꯣꯛ ꯅꯪꯒꯤ ꯏꯁꯨ ꯊꯣꯏꯕꯤꯅ ꯑꯕꯣꯛꯄꯨꯗꯤ ꯌꯥꯝ ꯅꯨꯡꯁꯤꯌꯦ ꯃꯕꯣꯛ ꯃꯍꯥꯛꯁꯨ ꯃꯁꯨꯕꯨ ꯀꯣꯟꯗꯨꯅ ꯀꯞꯊꯣꯔꯛꯏ ꯑꯕꯣꯛꯀꯤ ꯊꯣꯏꯕꯤ ꯑꯕꯣꯛ ꯀꯔꯤ ꯍꯥꯏꯌꯨ ꯍꯥꯏꯕꯅꯣꯅꯦ ꯅꯪꯕꯨ ꯅꯤꯡꯉꯣꯜ ꯍꯥꯏꯕꯁꯤꯗꯤ ꯃꯁꯤ ꯉꯥꯛꯇꯅꯤ ꯅꯨꯡꯁꯤ ꯍꯥꯏꯗꯨꯅ ꯑꯕꯣꯛꯅ ꯏꯁꯨꯕꯨ ꯀꯣꯟꯁꯤꯟꯗꯨꯅ ꯊꯝꯕ ꯌꯥꯔꯝꯗ꯭ꯔꯦꯅꯦꯍꯦ ꯃꯇꯝꯁꯦ ꯍꯧꯈꯤꯕ ꯈꯪꯍꯧꯗꯦ 이슈 ꯅꯪ ꯅꯨꯡꯉꯥꯏꯅ ꯄꯥꯜꯂꯨꯀꯣ ꯑꯕꯣꯛ ꯑꯩ ꯑꯇꯩꯒꯤ ꯈꯟꯗꯦ ꯑꯗꯣ ꯑꯕꯣꯛ ꯅꯪ 이강 항하오래니 묵직직 하오래니 ꯅꯪꯒꯤ ꯈꯟꯕꯗ ꯑꯩ ꯈꯣꯡꯁꯦ ꯊꯥꯡꯗꯣꯛꯅꯤꯡꯗꯦ ꯑꯕꯣꯛ ꯌꯥꯝ ꯅꯨꯡꯁꯤꯌꯦ ꯅꯪꯁꯦ ꯑꯩ ꯅꯪ ꯌꯥꯝ ꯅꯨꯡꯁꯤꯌꯦ ꯑꯕꯣꯛ ꯊꯣꯏꯕꯤ ꯇꯣꯛꯂꯣꯁꯦ 이슈ꯗꯤ ꯃꯔꯝ ꯃꯣꯛꯄꯅꯤ ꯇꯈꯦꯜꯂꯩ ꯍꯦꯟꯅ ꯀꯞꯄꯦ ꯑꯕꯣꯛ ꯑꯩꯅ ꯅꯤꯡꯕ ꯊꯨꯡꯗꯕ ꯈꯨꯗꯤꯡꯒꯤ ꯑꯕꯣꯛꯅ ꯑꯁꯨꯝꯅ ꯊꯦꯝꯕꯗꯣ ꯐꯪꯉꯔꯣꯏ ꯑꯗꯣ ꯑꯕꯣꯛ ꯉꯁꯤꯗꯤ ꯑꯩꯕꯨ ꯁꯨꯝꯕꯤꯌꯨ ꯑꯩ ꯑꯍꯤꯡꯁꯦ ꯇꯨꯝꯊꯕ ꯌꯥꯗ꯭ꯔꯦ ꯑꯕꯣꯛ ꯑꯩꯕꯨ ꯁꯨꯝꯕꯤꯌꯨ ꯑꯕꯣꯛ ꯁꯨꯝꯒꯦ ꯑꯕꯣꯛꯅ 이슈ꯕꯨ ꯁꯨꯝꯒꯦ ꯁꯦꯁꯦ ꯇꯨꯝꯂꯨ 이슈 ꯊꯣꯏꯕꯤ ꯇꯨꯝ 이슈ꯕꯨ ꯁꯨꯝꯒꯦꯀꯣ ꯁꯦꯁꯦ ꯇꯨꯝꯃꯨ 이슈 ꯇꯨꯝꯊꯣꯛ ꯃꯔꯝ ꯃꯣꯛꯄꯤ 이슈 ꯇꯨꯝꯊꯣꯛ ꯑꯁꯤ ꯍꯥꯏꯗꯨꯅ ꯀꯨꯁꯨꯝꯅ ꯃꯁꯨꯕꯨ ꯁꯨꯝꯕꯤꯗꯨꯅ ꯇꯈꯦꯜꯂꯩꯁꯨ ꯇꯞꯅ ꯇꯞꯅ ꯇꯨꯝꯊꯈꯤꯔꯝꯃꯤ ꯃꯊꯪꯒꯤ ꯅꯨꯃꯤꯠꯅꯤ ꯇꯈꯦꯜꯂꯩ ꯀꯨꯟꯗꯣꯜ ꯂꯦꯡꯕ ꯍꯧꯈ꯭ꯔꯦ ꯆꯥꯛ ꯏꯟꯅꯔꯦ ꯂꯨꯍꯣꯡꯕꯒꯤꯗꯃꯛ ꯐꯤꯖꯦꯠ ꯁꯦꯠꯄ ꯂꯣꯏꯔꯦ ꯉꯁꯤꯗꯤ ꯇꯈꯦꯜꯂꯩꯗꯣ ꯑꯗꯨꯛꯀꯤ ꯃꯇꯤꯛ ꯌꯥꯝꯅ ꯐꯖꯩ ꯑꯁꯨꯝ ꯇꯧꯅ ꯇꯈꯦꯜꯂꯩ ꯑꯃꯗꯤ ꯃꯥꯂꯦꯝꯗ ꯂꯨꯍꯣꯡꯂꯝꯃꯤ ꯂꯨꯍꯣꯡꯕ ꯅꯨꯃꯤꯠꯀꯤ ꯑꯍꯤꯡꯗꯨꯅꯤ ꯂꯨꯍꯣꯡꯂꯕ ꯅꯨꯄꯥ ꯅꯨꯄꯤ ꯑꯅꯤꯗꯣ ꯐꯝꯖꯥꯎ ꯑꯃꯗ ꯄꯨꯟꯅ ꯍꯤꯞꯃꯤꯟꯅꯩ ꯃꯥꯂꯦꯝꯁꯨ ꯇꯨꯝꯊꯈ꯭ꯔꯦ ꯇꯈꯦꯜꯂꯩꯁꯨ ꯇꯨꯝꯊꯈ꯭ꯔꯦ ꯃꯇꯥꯡ ꯑꯁꯤꯗ ꯇꯈꯦꯜꯂꯩ ꯃꯔꯩ ꯑꯗꯨ ꯁꯥꯡꯅ ꯇꯤꯡꯊꯣꯛꯇꯨꯅ ꯃꯄꯨꯔꯣꯏꯕ ꯃꯥꯂꯦꯝꯒꯤ ꯃꯁꯥ ꯄꯨꯝꯕ ꯂꯦꯛꯄ ꯍꯧꯔꯛꯂꯝꯃꯤ ꯇꯧꯔꯤꯕ ꯃꯑꯣꯡ ꯑꯁꯤꯃꯛ ꯇꯈꯦꯜꯂꯩ ꯃꯁꯥꯅꯁꯨ ꯈꯪꯖꯕ ꯅꯠꯇꯦ ꯃꯍꯥꯛꯀꯤ ꯃꯁꯥꯗ ꯂꯩꯔꯤꯕ ꯅꯨꯡꯁꯤꯠ ꯑꯗꯨꯅ ꯇꯧꯍꯜꯂꯤꯕꯅꯤ ꯑꯁꯨꯝꯅ ꯍꯦꯛ ꯇꯧꯔꯛꯄ ꯑꯗꯨꯗ ꯃꯥꯂꯦꯝ ꯑꯗꯨ ꯈꯪꯄ꯭ꯔꯦꯛ ꯈꯪꯅ ꯂꯥꯎꯔꯛꯏ ꯏꯃꯧ ꯍꯤꯡꯆꯥꯕꯤꯅꯦ ꯃꯥꯂꯦꯝꯅ ꯈꯪꯂꯥꯎ ꯂꯥꯎꯔꯛꯄꯗꯨꯗ ꯇꯈꯦꯜꯂꯩꯁꯨ ꯋꯥꯈꯜ ꯇꯥꯔꯛꯏ ꯏꯀꯥꯏꯃꯟꯕꯅ ꯃꯍꯥꯛ ꯇꯧꯐꯝ ꯈꯪꯗꯦ ꯀꯥꯒꯤ ꯊꯣꯡ ꯑꯗꯨ ꯍꯥꯡꯗꯣꯛꯇꯨꯅ ꯊꯨꯅ ꯆꯦꯟꯊꯣꯛꯈꯤ ꯃꯥꯂꯦꯝꯅ ꯂꯥꯎꯈꯤꯕꯒꯤ ꯈꯣꯟꯖꯦꯜꯗꯨ ꯇꯥꯔꯗꯨꯅ ꯃꯥꯂꯦꯝꯒꯤ ꯃꯃꯥꯁꯨ ꯆꯪꯂꯛꯏ ꯑꯗꯨꯒ ꯄꯥꯈꯠꯅ ꯃꯥꯂꯦꯝ ꯀꯩꯗꯧꯅꯔꯦ ꯃꯥꯂꯦꯝꯅ ꯃꯃꯥꯗ ꯋꯥꯔꯤ ꯑꯗꯨ ꯂꯤꯔꯝꯃꯤ ꯃꯃꯥꯗꯨ ꯈꯣꯏꯖꯪꯕ ꯃꯇꯧ ꯎꯠꯇꯨꯅ ꯍꯥ ꯏꯃꯧꯗꯤ ꯀꯗꯥꯏ ꯃꯥꯂꯦꯝ ꯋꯥꯈꯜ ꯑꯣꯏꯁꯤꯜꯂꯨꯗꯕꯅꯤ ꯍꯧꯖꯤꯛꯇ ꯍꯥꯏꯔꯛꯏ ꯏꯃꯥ ꯊꯣꯛꯈꯤꯕꯅꯤ ꯍꯥ ꯑꯍꯤꯡꯁꯤꯗ ꯀꯗꯥꯏꯗ ꯅꯪꯅ ꯆꯩꯕꯤꯔꯨꯔꯕ꯭ꯔꯣ ꯑꯩꯗꯤ ꯆꯩꯗꯤ ꯈꯪꯗꯕꯒꯤ ꯇꯧꯕꯅꯤ ꯇꯈꯦꯜꯂꯩ ꯃꯃꯥ ꯃꯆꯥꯅ ꯃꯅꯤꯡ ꯃꯌꯥꯗ ꯇꯈꯦꯜꯂꯩꯕꯨ ꯊꯤꯔꯝꯃꯤ ꯁꯣꯝꯗꯅ ꯇꯈꯦꯜꯂꯩꯗꯣ ꯑꯆꯧꯕ ꯎꯃꯒꯤ ꯃꯈꯣꯡꯗ ꯆꯦꯜꯂꯛꯇꯨꯅ ꯀꯞꯄꯦ ꯃꯁꯤꯒꯤ ꯃꯇꯧ ꯑꯗꯨꯗ ꯃꯍꯥꯛ ꯌꯥꯝꯅ ꯏꯀꯥꯏꯈ꯭ꯔꯦ
ꯃꯄꯨꯔꯣꯏꯕꯅ ꯍꯤꯡꯆꯥꯕꯤꯅꯤ ꯍꯥꯏꯅ ꯂꯥꯎꯔꯛꯄꯗꯨꯗ ꯃꯍꯥꯛ ꯍꯦꯟꯅ ꯏꯀꯥꯏꯔꯦ꯫ ꯍꯤꯡꯆꯥꯕꯤꯅꯤ, ꯑꯩꯗꯤ ꯍꯤꯡꯆꯥꯕꯤꯅꯤ꯫ ꯍꯤꯡꯆꯥꯕꯤ ꯑꯩꯅꯕꯨ ꯃꯤꯑꯣꯏꯕ ꯃꯔꯛꯇ ꯀꯔꯝꯅ ꯇꯤꯜꯂꯨꯒꯅꯤ? ꯃꯤꯃꯥꯟꯅꯗꯕꯤ ꯑꯩꯅ ꯀꯔꯤꯒꯤ ꯅꯨꯡꯁꯤꯕ ꯃꯁꯛ ꯈꯪꯂꯨꯕꯅꯣ? ꯑꯩ ꯉꯁꯤꯗꯤ ꯏꯀꯥꯏꯕꯅ ꯁꯤꯅꯤꯡꯂꯦ꯫ ꯇꯥꯃꯥꯂꯦꯝ, ꯅꯪꯉꯣꯟꯗ ꯑꯩꯅ ꯃꯤꯅꯝꯈ꯭ꯔꯦ, ꯅꯪ ꯑꯩꯕꯨ ꯋꯥꯔꯧꯒꯅꯨꯀꯣ꯫ ꯑꯗꯨꯕꯨ ꯑꯩ ꯅꯪꯕꯨꯗꯤ ꯊꯃꯣꯏ ꯁꯦꯡꯅ ꯅꯨꯡꯁꯤꯌꯦ꯫ ꯑꯩꯒꯤ ꯊꯃꯣꯏꯁꯤꯗ ꯊꯥꯔꯤꯕ ꯁꯛꯇꯝꯁꯦ ꯅꯪꯒꯤꯅꯤ꯫ ꯅꯪ ꯑꯩꯕꯨ ꯍꯪꯒꯣꯏꯔꯕ꯭ꯔꯣ ꯇꯥꯃꯥꯂꯦꯝ? ꯇꯈꯦꯜꯂꯩ ꯌꯥꯝ ꯀꯞꯄꯦ꯫ ꯃꯍꯥꯛ ꯉꯥꯏꯍꯥꯛꯇꯪ ꯑꯗꯨꯗ ꯋꯥꯈꯜ ꯑꯗꯨ ꯐꯥꯊꯕ ꯉꯝꯂꯛꯇ꯭ꯔꯗꯨꯅ ꯇꯨꯔꯦꯜ ꯈꯣꯡꯅꯨꯡ ꯑꯗꯨ ꯇꯝꯅ ꯆꯦꯟꯊꯈꯤꯔꯝꯃꯤ꯫ ꯃꯍꯥꯛ ꯃꯊꯟꯇ ꯁꯤꯖꯔꯒꯦ ꯍꯥꯏꯅ ꯈꯜꯂꯛꯄ ꯃꯤꯀꯨꯞ ꯑꯗꯨꯗ ꯃꯍꯥꯛꯀꯤ ꯃꯕꯣꯛ ꯀꯨꯁꯨꯝ ꯑꯃꯗꯤ ꯃꯃꯥꯒ ꯃꯄꯥꯒꯕꯨ ꯅꯤꯡꯁꯤꯡꯂꯛꯂꯝꯃꯤ꯫ ꯇꯨꯔꯦꯜ ꯃꯄꯥꯜ ꯑꯗꯨꯗ ꯃꯍꯥꯛ ꯑꯃꯨꯛ ꯅꯤꯡꯉꯝꯗꯅ ꯀꯞꯆꯩ꯫ ꯏꯃꯥ, ꯕꯥꯕꯥ, ꯑꯕꯣꯛ, ꯅꯣꯏ ꯑꯩꯕꯨ ꯋꯥꯔꯧꯒꯅꯨꯀꯣ꯫ ꯑꯁꯨꯛ ꯏꯀꯥꯏꯕ ꯅꯪꯗꯨꯅ ꯃꯤꯑꯣꯏꯕ ꯀꯅꯥꯗ ꯑꯌꯦꯠꯄ ꯑꯣꯏꯅ ꯍꯤꯡꯒꯗꯕꯒꯤ ꯁꯔꯨꯛ ꯑꯩ ꯅꯈꯣꯏꯕꯨ ꯊꯥꯗꯣꯛꯇꯨꯅ ꯆꯠꯂꯒꯦ꯫ ꯑꯩꯕꯨ ꯋꯥꯔꯧꯒꯅꯨꯀꯣ ꯑꯕꯣꯛ꯫ ꯑꯁꯤ ꯍꯥꯏꯗꯨꯅ ꯇꯈꯦꯜꯂꯩꯗꯨ ꯂꯨꯔꯕ ꯏꯔꯣꯜꯅꯨꯡ ꯑꯗꯨꯗ ꯆꯣꯡꯊꯈꯤ꯫ ꯑꯁꯣꯝꯗꯅ ꯃꯥꯂꯦꯝꯒꯤ ꯃꯃꯥ ꯃꯆꯥ ꯑꯅꯤꯗꯣ ꯇꯈꯦꯜꯂꯩꯕꯨ ꯊꯤꯕ ꯐꯪꯂꯛꯇ꯭ꯔꯕ ꯑꯗꯨꯗ ꯃꯊꯥ ꯁꯥꯅ ꯇꯈꯦꯜꯂꯩꯒꯤ ꯃꯄꯥꯝꯗ ꯂꯥꯛꯂꯝꯃꯤ꯫ ꯄꯥꯎꯁꯤ ꯇꯥꯕꯗ ꯃꯃꯥ ꯃꯄꯥ ꯑꯃꯗꯤ ꯃꯕꯣꯛꯇꯤ ꯃꯪꯒ ꯆꯞ ꯃꯥꯟꯅꯔꯦ꯫ ꯃꯈꯣꯏ ꯃꯌꯥꯝ ꯆꯪꯗꯨꯅ ꯊꯤꯕ ꯌꯥꯕ ꯊꯤꯔꯕꯁꯨ ꯐꯪꯗ꯭ꯔꯦ꯫ ꯃꯊꯪꯒꯤ ꯑꯌꯨꯛꯅꯤ, ꯅꯣꯡ ꯉꯥꯟꯐꯨ ꯇꯧꯔꯛꯄ ꯃꯇꯝ ꯑꯗꯨꯗ ꯂꯩꯀꯥꯏꯒꯤ ꯃꯤꯅ ꯅꯨꯄꯤ ꯑꯃꯒꯤ ꯑꯁꯤꯕ ꯍꯛꯆꯥꯡ ꯑꯃ ꯇꯨꯔꯦꯜꯗ ताउदुना ꯂꯩꯔꯦ ꯍꯥꯏꯅ ꯍꯥꯏꯅꯔꯛꯏ꯫ ꯋꯥꯐꯝ ꯑꯗꯨꯕꯨ ꯍꯦꯛ ꯇꯥꯕꯒ ꯃꯥꯂꯦꯝ ꯑꯉꯥꯎꯕ ꯑꯃꯒꯤ ꯃꯇꯧꯒꯨꯝ ꯌꯥꯝꯅ ꯊꯨꯅ ꯆꯦꯜꯂꯛꯏ꯫ ꯑꯗꯨꯒ ꯇꯨꯔꯦꯜ ꯑꯗꯨꯗ ꯆꯣꯡꯊꯗꯨꯅ ꯇꯈꯦꯜꯂꯩꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯈꯠꯇꯨꯅ "ꯇꯈꯦꯜꯂꯩ, ꯇꯈꯦꯜꯂꯩ, ꯅꯪꯅ ꯇꯧꯔꯤꯁꯤꯕꯨ ꯀꯩꯅꯣ? ꯅꯪ ꯑꯩꯕꯨ ꯅꯨꯡꯁꯤ ꯍꯥꯏꯈꯤꯗꯥꯏꯅꯦ? ꯑꯗꯨꯒ ꯅꯪꯅ ꯇꯧꯔꯤꯁꯤ ꯀꯩꯅꯣ? ꯅꯪ ꯑꯩꯕꯨ ꯋꯥꯔꯧꯔꯕ꯭ꯔꯣ ꯇꯈꯦꯜꯂꯩ? ꯑꯩ ꯅꯪꯉꯣꯟꯗ ꯉꯥꯡꯕ ꯅꯠꯇꯦ, ꯑꯩ ꯁꯣꯏꯈꯤꯕꯅꯦ, ꯑꯩ ꯂꯥꯜꯂꯦ ꯇꯈꯦꯜꯂꯩ, ꯅꯪ ꯃꯤꯠ ꯄꯥꯡꯉꯣ, ꯑꯩ ꯅꯪꯕꯨ ꯅꯨꯡꯁꯤꯌꯦ, ꯑꯣꯏꯅꯤꯡꯕ ꯑꯣꯏꯁꯅꯨ, ꯑꯩ ꯅꯪꯕꯨ ꯅꯨꯡꯁꯤꯌꯦ, ꯅꯪꯕꯨ ꯅꯨꯡꯁꯤꯅ ꯊꯝꯒꯅꯤꯌꯦ, ꯃꯤꯠ ꯄꯥꯡꯉꯣꯁꯦ ꯇꯈꯦꯜꯂꯩ, ꯅꯪꯒꯤ ꯇꯥꯃꯥꯂꯦꯝꯅ ꯅꯪꯕꯨ ꯌꯥꯝ ꯅꯨꯡꯁꯤꯌꯦ, ꯅꯪ ꯇꯥꯃꯥꯂꯦꯝꯕꯨ ꯅꯨꯡꯁꯤ ꯍꯥꯏꯈꯤꯗꯥꯏꯅꯦ?" ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯃꯍꯥꯛ ꯄꯦꯟꯅ ꯀꯞꯄꯦ꯫ ꯃꯇꯧꯗꯨ ꯌꯦꯡꯕ ꯉꯝꯗꯦ꯫ "ꯇꯈꯦꯜꯂꯩ, ꯇꯈꯦꯜꯂꯩ, ꯍꯧꯒꯠꯂꯣ, ꯑꯩꯒꯤ ꯇꯈꯦꯜꯂꯩ, ꯅꯪ ꯍꯧꯒꯠꯂꯣ, ꯌꯨꯝꯗ ꯆꯠꯁꯦ, ꯍꯧꯒꯠꯂꯣ, ꯍꯧꯒꯠꯂꯣ, ꯌꯨꯝꯗ ꯆꯠꯁꯦ, ꯑꯩ ꯅꯪꯕꯨ ꯌꯥꯝ ꯅꯨꯡꯁꯤꯌꯦ." ꯃꯕꯣꯛ ꯀꯨꯁꯨꯝꯁꯨ ꯂꯥꯛꯇꯨꯅ ꯇꯦꯡꯊꯥꯔꯦ꯫ "ꯑꯕꯣꯛꯀꯤ ꯊꯣꯏꯕꯤ, ꯑꯕꯣꯛꯀꯤ ꯊꯣꯏꯕꯤ, ꯍꯧꯒꯠꯂꯣ, ꯏꯁꯨꯅ ꯇꯧꯔꯝꯂꯤꯕ ꯃꯇꯧ ꯑꯁꯤꯕꯨ ꯀꯔꯤꯅꯣ? ꯑꯕꯣꯛꯄꯨ ꯀꯔꯤ ꯑꯣꯏꯌꯨ ꯍꯥꯏꯕꯒꯦ? ꯍꯧꯒꯠꯂꯣꯅꯦ ꯏꯁꯨ, ꯑꯕꯣꯛꯀꯤ ꯊꯣꯏꯕꯤ." ꯃꯈꯣꯏꯅ ꯐꯅ ꯌꯥꯝꯅ ꯇꯦꯡꯊꯥꯔꯕꯁꯨ ꯇꯈꯦꯜꯂꯩ ꯃꯥꯗꯤ ꯑꯃꯨꯛ ꯈꯨꯝꯂꯛꯇꯅ ꯅꯤꯡꯉꯥꯏꯗꯅ ꯑꯗꯨꯃꯛ ꯇꯨꯝꯈꯤꯔꯝꯃꯤ꯫ ꯃꯃꯥ ꯃꯄꯥ ꯑꯅꯤꯁꯨ ꯀꯞꯄꯦ, ꯃꯅꯦꯝꯁꯨ ꯀꯞꯄꯦ꯫ ꯌꯦꯡꯕ ꯑꯃꯠꯇ ꯉꯝꯅꯗꯦ ꯃꯈꯣꯏꯒꯤ ꯃꯇꯧꯗꯨ꯫ ꯃꯇꯧꯗꯨ ꯎꯔꯨꯕ ꯑꯉꯥꯡ ꯑꯃꯅ ꯃꯃꯥꯗ ꯍꯪꯉꯤ, "ꯃꯃꯥ, ꯅꯦꯅꯦ ꯇꯈꯦꯜꯂꯩꯅ ꯀꯩꯒꯤ ꯁꯤꯔꯤꯅꯣ? ꯀꯅꯥꯅ ꯃꯥꯕꯨ ꯍꯥꯠꯄꯅꯣ? ꯍꯤꯡꯆꯥꯕꯤ ꯆꯪꯕ ꯍꯥꯏꯁꯤꯕꯨ ꯀꯩꯅꯣ?" "ꯃꯍꯥꯛꯀꯤ ꯃꯁꯥꯗ ꯍꯤꯡꯆꯥꯕꯤꯒꯤ ꯅꯨꯡꯁꯤꯠ ꯂꯩ, ꯃꯍꯥꯛꯀꯤ ꯃꯔꯥꯜꯗꯤ ꯂꯩꯇꯦ꯫ ꯑꯗꯨꯕꯨ ꯃꯍꯥꯛꯀꯤ ꯍꯤꯡꯆꯥꯕꯤ ꯅꯨꯡꯁꯤꯠ ꯑꯗꯨꯅ ꯃꯤꯑꯣꯏ ꯀꯌꯥꯗ ꯆꯪꯂꯝꯃꯤ꯫ ꯋꯥ ꯉꯥꯡꯕ ꯍꯩꯇ꯭ꯔꯤꯕ ꯑꯉꯥꯡ ꯀꯌꯥ ꯍꯥꯏꯗꯣꯛꯄ ꯉꯝꯗꯅ ꯁꯤꯈꯤꯔꯝꯃꯤ꯫ ꯍꯤꯡꯆꯥꯕꯤ ꯅꯨꯡꯁꯤꯠ ꯍꯥꯏꯕꯁꯦ ꯑꯩꯈꯣꯏ ꯈꯨꯗꯤꯡꯃꯛꯇ ꯂꯩ꯫ ꯃꯁꯤꯅ ꯑꯩꯈꯣꯏꯕꯨ ꯑꯔꯥꯝ ꯈꯧꯔꯥꯡꯕ, ꯆꯥꯅꯤꯡ ꯊꯛꯅꯤꯡꯕ ꯄꯣꯛꯍꯜꯂꯤꯕꯅꯤ꯫ ꯃꯁꯤꯗ ꯃꯈꯣꯏꯅ ꯈꯔ ꯍꯦꯟꯈꯤꯕꯒꯤ ꯋꯥꯇꯅꯤ꯫ ꯐꯖꯅ ꯂꯣꯏꯅꯕꯤꯔꯕ, ꯆꯦꯛꯁꯤꯟꯅ ꯆꯠꯂꯕꯗꯤ ꯃꯇꯝ ꯁꯥꯡꯅ ꯍꯤꯡꯃꯤꯟꯅꯕꯁꯨ ꯌꯥꯏ꯫ ꯃꯥꯒꯨꯝꯕꯤ ꯀꯌꯥ ꯃꯆꯥ ꯃꯁꯨ ꯌꯥꯎꯅꯗꯨꯅ ꯂꯩꯔꯤ꯫ ꯑꯗꯨꯒ ꯀꯌꯥ ꯑꯃꯁꯨ ꯃꯥꯒꯨꯝꯅ ꯏꯀꯥꯏꯕꯅ ꯁꯤꯖꯈꯤ꯫ ꯃꯃꯥ, ꯑꯗꯣ ꯃꯈꯣꯏꯁꯨ ꯅꯨꯡꯉꯥꯏꯔꯝꯃꯣꯏꯀꯣ?" "ꯀꯔꯝꯅ ꯅꯨꯡꯉꯥꯏꯒꯅꯤ? ꯃꯤꯅꯁꯨ ꯍꯩꯅꯗꯕ ꯃꯤꯠꯌꯦꯡ ꯑꯃ ꯌꯦꯡꯕꯤꯔꯤꯕꯅꯤ꯫ ꯐꯔꯦꯁꯦ, ꯆꯥꯛ ꯆꯥꯊꯣꯛꯅꯕ ꯇꯧꯔꯣ ꯂꯥꯛꯑꯣ, ꯊꯦꯡꯉꯦꯀꯣ." "ꯑꯗꯣ ꯃꯃꯥ, ꯍꯤꯡꯆꯥꯕꯤ ꯍꯥꯏꯕꯁꯦ ꯃꯈꯣꯏꯕꯨ ꯃꯤ ꯆꯥꯕ꯭ꯔꯣ? ꯀꯗꯥꯏꯗꯒꯤ ꯃꯤ ꯆꯥꯕꯅꯣꯅꯦ ꯏꯆꯥ ꯊꯣꯏꯕꯤ ꯅꯪꯕꯣ? ꯌꯥꯔꯦꯁꯦ, ꯋꯥꯊꯤ ꯌꯥꯝꯅ ꯉꯥꯡꯒꯅꯨꯀꯣ, ꯆꯥꯛ ꯆꯥꯊꯣꯛꯅꯕ ꯇꯧꯔꯁꯤ." "ꯃꯃꯥ, ꯑꯗꯣ ꯅꯦꯅꯦ ꯇꯈꯦꯜꯂꯩꯗꯨ ꯁꯤꯔꯕꯅꯤꯅ ꯃꯥꯗꯣ ꯇꯝꯅ ꯂꯥꯏ ꯑꯣꯜꯂꯗꯣꯏꯔꯣ?" "ꯑꯣꯜꯂꯣꯏ ꯍꯥꯏꯕꯅꯦꯃꯤ ꯏꯆꯥ ꯊꯣꯏꯕꯤ ꯅꯪꯕꯣ, ꯀꯩꯅꯣꯅꯦ ꯃꯁꯤꯕꯣ?" "ꯑꯗꯣ ꯃꯃꯥ, ꯅꯦꯅꯦ ꯇꯈꯦꯜꯂꯩꯗꯣ ꯌꯥꯝ ꯅꯨꯡꯁꯤꯀꯣ?" "ꯅꯨꯡꯁꯤ, ꯅꯣꯡꯃꯇꯁꯨ ꯀꯥꯏꯖꯗꯕꯅꯤ ꯃꯥꯗꯣ." ꯑꯁꯨꯝꯅ ꯇꯈꯦꯜꯂꯩꯅ ꯁꯤꯈ꯭ꯔꯕ ꯃꯇꯨꯡꯗ ꯅꯨꯡꯉꯥꯏꯇꯦ ꯅꯨꯡꯉꯥꯏꯇꯦ ꯍꯥꯏꯅ ꯂꯩꯀꯥꯏ ꯑꯗꯨꯒꯤ ꯃꯤꯌꯥꯝꯅ ꯍꯥꯏꯅꯍꯧꯏ꯫